ꯊꯦꯝꯕꯤꯅ ꯅꯪꯕꯨ ꯌꯨꯝꯁꯤꯗ ꯄꯨꯔꯛꯏꯕ ꯃꯤꯗꯣ ꯑꯇꯩ ꯀꯅꯥ ꯅꯠꯇꯦ ꯇꯥꯃꯣ ꯁꯅꯤꯅꯦ ꯋꯥꯍꯩꯗꯨ ꯇꯥꯕꯗ ꯄꯤꯛꯇ꯭ꯔꯨꯅ ꯁꯅꯤꯕꯨ ꯅꯨꯡꯁꯤꯅ ꯌꯦꯡꯗꯨꯅ ꯍꯥꯏꯔꯛꯏ ꯅꯣꯈꯥꯏꯕ ꯅꯪꯅ ꯏꯃꯨꯡꯁꯤꯒꯤꯗꯃꯛ ꯑꯃꯗꯤ ꯑꯩꯒꯤꯗꯃꯛ ꯋꯥꯕꯤꯔꯤꯕ ꯃꯌꯥꯝꯁꯦ ꯑꯩ ꯄꯨꯟꯁꯤꯒꯤ ꯑꯣꯏꯅ ꯁꯤꯡꯕ ꯉꯝꯃꯔꯣꯏ ꯋꯥꯍꯩꯁꯤ ꯍꯥꯏꯔꯒ ꯄꯤꯛꯇ꯭ꯔꯨ ꯍꯤꯛ ꯍꯤꯛ ꯂꯥꯎꯕ ꯃꯈꯩ ꯀꯞꯄꯤ ꯊꯃꯣꯏ ꯁꯣꯛꯅ ꯁꯅꯤꯅ ꯆꯪꯁꯤꯜꯂꯒ ꯄꯤꯛꯇ꯭ꯔꯨꯒꯤ ꯃꯈꯨꯠꯇꯨ ꯆꯦꯠꯅ ꯄꯥꯏꯁꯤꯜꯂꯤ ꯑꯗꯨꯒ ꯍꯥꯏꯔꯛꯏ ꯄꯤꯛꯇ꯭ꯔꯨ ꯀꯩꯒꯤ ꯄꯨꯛꯅꯤꯡ ꯁꯣꯟꯊꯔꯤꯅꯣ ꯑꯩ ꯂꯩꯔꯤꯁꯤꯗꯤ ꯌꯥꯔꯁꯦ ꯏꯆꯟꯗꯤ ꯀꯞꯄ ꯄꯛꯆꯗꯦ ꯅꯣꯛꯂꯒꯅ ꯍꯦꯟꯅ ꯄꯛꯆꯩꯌꯦ ꯇꯣꯝꯕꯤꯒ ꯊꯦꯝꯕꯤꯒꯁꯨ ꯀꯞꯅꯣꯛ ꯍꯥꯏꯗꯨ ꯇꯧꯔꯦ ꯑꯅꯤꯗꯨꯅ ꯇꯧꯔꯤꯕ ꯃꯇꯧꯗꯨ ꯎꯔꯒ ꯊꯃꯣꯏꯗꯨ ꯄꯨꯡꯄꯦꯟ ꯄꯦꯜꯂꯤ ꯁꯅꯤꯅ ꯑꯩ ꯑꯃꯨꯛ ꯆꯠꯂꯒꯦ ꯊꯦꯡꯖꯤꯜꯂꯛꯂꯦ ꯑꯁꯤ ꯍꯥꯏꯔꯝꯂꯒ ꯁꯅꯤ ꯃꯌꯨꯝꯗ ꯍꯟꯈ꯭ꯔꯦ ꯁꯣꯝꯗꯅ ꯀꯝꯗꯧꯔꯤ ꯍꯦꯅꯔꯤ ꯃꯌꯨꯝ ꯍꯦꯛ ꯌꯧꯕꯒ ꯒꯥꯔꯤꯗꯨ ꯊꯝꯂꯝꯂꯒ ꯏꯃꯨꯡꯗ ꯆꯪꯂꯛꯏ ꯍꯦꯅꯔꯤꯅ ꯆꯪꯂꯛꯄ ꯎꯕꯗ ꯉꯁꯥꯏꯗꯒꯤ ꯆꯥꯛ ꯐꯥꯎ ꯆꯥꯗꯅ ꯋꯥꯈꯜ ꯅꯨꯡꯉꯥꯏꯇꯅ ꯂꯩꯔꯤꯕ ꯅ꯭ꯌꯨꯇꯟ ꯑꯃꯗꯤ ꯕꯤꯗ꯭ꯌꯥꯂꯛꯁꯃꯤ ꯌꯥꯝ ꯄꯥꯈꯠꯅ ꯆꯦꯟꯁꯤꯟꯗꯨꯅ ꯍꯥꯏꯔꯛꯏ ꯇꯌꯥꯏ ꯄꯤꯛꯇ꯭ꯔꯨ ꯀꯥꯏꯗ ꯂꯩꯍꯧꯔꯒꯦ ꯍꯦꯅꯔꯤ ꯈꯔ ꯅꯨꯡꯉꯥꯏꯇꯅ ꯌꯥꯝ ꯇꯞꯅ ꯍꯥꯏꯔꯛꯑꯝꯃꯤ 이붕어 모자 마 ꯌꯨꯝꯗ ꯂꯩꯍꯧꯔꯦ ꯕꯤꯗ꯭ꯌꯥꯂꯛꯁꯃꯤꯅ ꯑꯗꯣ 마부 ꯀꯥꯏꯗ ꯂꯩꯔꯝꯒꯦ ꯍꯦꯅꯔꯤ ꯃꯆꯦꯗ ꯃꯃꯤꯠꯇꯨ ꯍꯥꯏꯐꯦꯠ ꯌꯦꯡꯉꯛꯏ ꯅ꯭ꯌꯨꯇꯟꯅ ꯑꯃꯨꯛ ꯇꯌꯥꯏ ꯄꯤꯛꯇ꯭ꯔꯨꯗꯣ ꯃꯥ ꯀꯥꯏꯗ ꯂꯩꯔꯝꯒꯦ ꯑꯁꯣꯏ ꯑꯉꯥꯝꯗꯤ ꯌꯥꯎꯗꯕ꯭ꯔꯥ ꯍꯦꯅꯔꯤ ꯀꯩꯝꯇ ꯈꯨꯝꯂꯝꯗꯅ ꯇꯨꯃꯤꯟꯅ ꯆꯠꯈꯤ ꯅ꯭ꯌꯨꯇꯟꯗꯤ ꯃꯊ꯭ꯋꯥꯏ ꯋꯥꯔꯦ ꯃꯥꯒꯤ ꯐꯣꯟꯗꯨ ꯄꯨꯊꯣꯛꯇꯨꯅ ꯉꯁꯥꯏ ꯊꯦꯝꯕꯤꯅ ꯇꯧꯔꯛꯑꯝꯕ ꯅꯝꯕꯔꯗꯨ ꯊꯤ ꯑꯗꯨꯒ ꯇꯧꯏ ꯁꯣꯝꯗꯅ ꯊꯦꯝꯕꯤꯅ ꯄꯤꯛꯇ꯭ꯔꯨꯕꯨ ꯆꯥꯛ ꯏꯟꯕꯤ ꯁꯦ ꯈꯔ ꯆꯥꯁꯤꯜꯂꯣ ꯄꯤꯛꯇ꯭ꯔꯨꯅ ꯆꯦ ꯌꯥꯔꯦ ꯑꯩ ꯑꯣꯛꯂꯦ ꯇꯥꯂꯛꯇꯨꯗ ꯅ꯭ꯌꯨꯇꯟꯒꯤ ꯀꯣꯜ ꯂꯥꯛꯏ ꯊꯦꯝꯕꯤ ꯄꯤꯛꯇ꯭ꯔꯨꯗ ꯌꯦꯡꯉꯛꯏ ꯄꯤꯛꯇ꯭ꯔꯨꯅ ꯀꯅꯥꯅꯣ ꯊꯦꯝꯕꯤ ꯋꯥ ꯊꯩꯗꯣꯛꯑꯒ ꯀꯝꯄꯅꯤꯅꯦ ꯑꯁꯤ ꯍꯥꯏꯔꯒ ꯐꯣꯟꯗꯨ ꯀꯛꯏ ꯑꯃꯨꯛꯁꯨ ꯊꯦꯝꯕꯤ ꯃꯕꯨꯛꯇ ꯈꯜꯂꯛꯏ ꯏꯅꯥꯛ ꯀꯩꯔꯥꯛ ꯈꯨꯜꯂꯦ ꯍꯥꯏꯅ ꯑꯗꯨꯛ ꯅꯥꯄꯜ ꯀꯥꯕ ꯅꯈꯣꯏꯒꯤ ꯃꯔꯛꯇꯒꯤ ꯏꯅꯥꯎꯒꯤ ꯄꯨꯟꯁꯤꯁꯦ ꯀꯜꯂꯒꯦ ꯑꯃꯨꯛ ꯍꯟꯅ ꯆꯠꯍꯜꯂꯔꯣꯏ ꯅ꯭ꯌꯨꯇꯟ ꯑꯃꯨꯛꯁꯨ ꯀꯣꯜ ꯇꯧꯔꯛꯏ ꯄꯤꯛꯇ꯭ꯔꯨꯅ ꯆꯦ ꯀꯅꯥꯅꯣ ꯑꯗꯨꯅ ꯑꯃꯨꯛ ꯊꯦꯝꯕꯤꯅ ꯑꯃꯨꯛꯁꯨ ꯀꯝꯄꯅꯤꯅꯦ ꯄꯩꯁꯥ ꯍꯥꯞꯇꯕꯗꯨꯗ ꯇꯣꯏꯅ ꯇꯧꯔꯛꯏꯅꯦ ꯊꯦꯝꯕꯤ ꯐꯣꯟꯗꯨ ꯀꯛꯑꯒ ꯁ꯭ꯋꯤꯆ ꯑꯣꯐ ꯇꯧꯁꯤꯜꯂꯤ ꯊꯦꯝꯕꯤꯅ ꯑꯩꯗꯤ ꯏꯀꯥꯎ ꯀꯥꯎꯏꯅꯦ ꯄꯤꯛꯇ꯭ꯔꯨ ꯅꯪꯒꯤ ꯐꯣꯟꯗꯨ ꯉꯁꯤꯗꯤ ꯑꯣꯐ ꯑꯗꯨꯝ ꯂꯩꯅꯦ ꯄꯤꯛꯇ꯭ꯔꯨ ꯃꯃꯥꯏꯗꯨ ꯃꯛꯁꯤꯜꯂꯛꯏ ꯑꯗꯨꯒ ꯃꯆꯦ ꯅꯨꯡꯉꯥꯏꯔꯣꯏ ꯍꯥꯏꯅ ꯑꯣꯏꯗꯕ ꯉꯥꯡꯂꯛꯏ ꯆꯦ ꯑꯩꯒꯤ ꯐꯣꯟꯗꯣ ꯇꯥꯍꯧꯔꯦ ꯊꯦꯝꯕꯤꯅ ꯑꯣꯍꯣ ꯑꯗꯨ ꯑꯣꯏꯔꯗꯤ ꯐꯔꯦ ꯐꯔꯦ ꯄꯣꯊꯥꯔꯣꯀꯣ ꯁꯣꯝꯗ ꯅ꯭ꯌꯨꯇꯟ ꯃꯤꯂꯨ ꯑꯅꯤꯗꯨ ꯄꯤꯔꯥꯡ ꯏꯍꯧꯔꯛꯏ ꯑꯗꯨꯒ ꯃꯆꯦꯗ ꯍꯥꯏꯔꯛꯏ ꯆꯦ ꯃꯥꯅ ꯑꯩꯕꯨ ꯋꯥꯔꯧꯈ꯭ꯔ ꯃꯥꯜꯂꯦ ꯑꯩ ꯃꯥ ꯌꯥꯎꯗ꯭ꯔꯗꯤ ꯍꯤꯡꯕ ꯉꯝꯃꯣꯏꯌꯦ ꯆꯦ ꯑꯁꯤ ꯍꯥꯏꯔꯒ ꯃꯆꯦꯗ ꯀꯣꯜꯂꯒ ꯀꯞꯄꯤ ꯕꯤꯗ꯭ꯌꯥꯂꯛꯁꯃꯤꯁꯨ ꯅ꯭ꯌꯨꯇꯟꯒꯤ ꯃꯇꯧ ꯌꯦꯡꯕ ꯉꯝꯗ꯭ꯔꯦ ꯃꯧꯄꯥꯕꯨ ꯊꯦꯝꯖꯤꯟꯕꯤꯔꯛꯏ 이붕어 모자 ꯀꯞꯀꯅꯣ ꯆꯦ ꯂꯩꯔꯤꯁꯤꯗꯤ ꯀꯔꯤꯒꯤ ꯋꯥꯔꯤꯅꯣ 이제나 matang sabada hainaba jatkaniye Newtonna je ai khangba yam ware ai mabu udradi leiba ngamdiye Vidyalakshmina yarese hayeng aikoi ani chalukise aduga kari kamdauba haibado hanguse Newtonna hoi ado aikoi tayai na tawrise karino Vidyalakshmina yarese kemta khalano lao chakta thokise Newtonna je ai chak chaninde Vidyalakshmina as ibungo macha lao nang chak charoi haiba natra phare phare asi hairaga huk hogatuna sauba saraga chatki Newton machebu tanarei je ngaikho ai charage Vidyalakshmina hoi hoi ado ai noi tayai chak piramge nang chawa horamoko asi hairaga Vidyalakshmi Henry gi chak puraga lai Henry di angawba amagum matomta sonduna lei kaina aina nangbu aigi mitmangda adum uraga leiriba Vidyalakshmi thongda kokok thilai Henry su manglambadagi thong thilakpaduda hairai kanano chango Vidyalakshmi yam tapna changai na Henry na je chakla Vidyalakshmi na hoi Henry na iche
ꯆꯥꯛ ꯆꯥꯔꯣꯏ ꯄꯨꯛꯁꯦ ꯏꯊꯟ ꯊꯟꯒꯠꯂꯦ ꯕꯤꯗ꯭ꯌꯥꯂꯛꯁꯃꯤ ꯀꯦꯕꯩ ꯃꯑꯣꯡꯗ ꯁꯨꯛꯂꯒ ꯍꯥꯏꯔꯛꯏ ꯈꯔ ꯆꯥꯎꯋꯣ ꯍꯥꯏꯕ ꯆꯥꯗ꯭ꯔꯗꯤ ꯀꯩꯗꯧꯒꯦ ꯌꯦꯡꯉꯨ ꯍꯦꯅꯔꯤ ꯃꯣꯃꯣ ꯅꯣꯛꯂꯒ ꯍꯥꯏꯔꯛꯏ ꯏꯆꯦ ꯅꯪ ꯁꯤꯗꯤꯕ ꯀꯗꯥꯏ ꯈꯔ ꯆꯥꯔꯒꯦ ꯕꯤꯗ꯭ꯌꯥꯂꯛꯁꯃꯤꯅ ꯑꯗꯣ ꯑꯩ ꯀꯩꯅꯣꯝꯃ ꯍꯥꯏꯒꯦ ꯁꯥꯎꯒꯗ꯭ꯔꯥ ꯍꯦꯅꯔꯤꯅ ꯀꯩ ꯋꯥꯅꯣ ꯍꯥꯏꯔꯛꯑꯣ ꯁꯥꯎꯔꯣꯏ ꯕꯤꯗ꯭ꯌꯥꯂꯛꯁꯃꯤꯅ ꯄꯤꯛꯇ꯭ꯔꯨ ꯀꯥꯏꯗ ꯂꯩꯔꯝꯒꯦ ꯍꯦꯅꯔꯤ ꯀꯩ ꯍꯥꯏꯅ ꯈꯨꯝꯗꯣꯏꯅꯣ ꯍꯥꯏꯕ ꯈꯪꯗꯗꯅ ꯍꯥꯏꯔꯛꯏ ꯌꯥꯔꯦ ꯏꯆꯦ ꯑꯩ ꯉꯥꯛ ꯄꯣꯊꯥꯒꯦ ꯊꯣꯛꯑꯣ ꯕꯤꯗ꯭ꯌꯥꯂꯛꯁꯃꯤ ꯀꯩꯝꯇ ꯍꯥꯏꯕ ꯉꯝꯖꯗꯦ ꯇꯨꯃꯤꯟꯅ ꯊꯣꯛꯈꯤ ꯅꯨꯃꯤꯠꯇꯨ ꯍꯧꯈ꯭ꯔꯦ ꯑꯉꯟꯕ ꯑꯌꯨꯛꯅꯤ ꯍꯦꯅꯔꯤ ꯉꯟꯅ ꯍꯧꯒꯠꯂꯒ ꯃꯈꯥꯗ ꯀꯨꯝꯊꯔꯛꯏ ꯑꯗꯨꯒ ꯁꯣꯐꯥꯗ ꯐꯝꯃꯒ ꯈꯕꯔ ꯄꯥꯔꯒ ꯂꯩ ꯍꯦꯅꯔꯤ ꯃꯃꯤꯠꯇꯨ ꯑꯃꯨꯛꯁꯨ ꯅ꯭ꯌꯨꯇꯟꯒꯤ ꯀꯥꯗ ꯌꯦꯡꯉꯤ ꯇꯥꯂꯛꯇꯨꯗ ꯖꯦꯝꯁꯁꯨ ꯊꯣꯛꯂꯛꯏ ꯑꯗꯨꯒ ꯀꯧꯔꯛꯏ ꯌꯥꯏꯃ ꯍꯦꯅꯔꯤ ꯃꯌꯥꯝꯕꯗ ꯍꯥꯏꯐꯦꯠ ꯌꯦꯡꯉꯒ ꯀꯩꯗꯧꯔꯦ ꯖꯦꯝꯁꯅ ꯍꯣꯁꯄꯤꯇꯥꯜꯗꯨ ꯍꯟꯗꯛꯇꯤ ꯃꯤꯠꯀꯤ ꯗꯣꯛꯇꯔ ꯑꯅꯤꯃꯨꯛꯇ ꯂꯧꯁꯤꯅꯦ ꯍꯦꯅꯔꯤꯅ ꯍꯣꯏ ꯇꯥꯃꯣꯅ ꯌꯥꯅꯕ खरा सिलो जेम्सना इबुंगो मचा नंग ngasi थबक खरा चिनगद्रा न्यूटन पलकपदा हेनरी ममितु लाउथोकलगा कदाइदनो हाइने येंगी न्यूटन अमाय ममित कादो इमक मक्सिनदुना थोकलई ड्रेसु चमना युमदा लेबगी ड्रेस नते हेनरीना इबुंगो मचा न्यूटन ममितु हाइफेट येंगई हेनरी उबदा खरादी साउनिंगी जेम्सना नंग थबक चिनब्रो न्यूटनना तामोचो ngakhtang leiraga iche gaiga thabak ama khakta chatke tawbane Henry du wa kharadi hainingi adubu mana tawkhiba mayam du khallaga haiba ngamda tingak yengaga lei Newton shu Henry da thoidongna onsinde magi tawfam thokpa mathau tawduna lei Henry na machindu ngangning tawraga Newton shu Henry gi mawong du khangi tayai kedorge Henry makut kudombi aduna makoktu hakat chaiju khangda hakat chadeju khangda hotlaga yam tapna hairei nang asi thabak chaloidra Newton khara nungai tana tayai ngasi di kaya maruiba thabak laite aduna ai lepage Henry di mana hangidu ataigi nate nahan makhai di Newton nongan ban nang banate piktu lawdoigi asi di satabadu da hanglai ini Henry ngasi di khonjel gadu tapna hairei ado bakery da ngak yauruso Newton na hoite ai iche ga thabak ama chatawri aduda oina changamage asi hairamaga magi ka da changki Henry wa makha taba nangde amuksu Henry matom ta khalai ibungo macha se ngasi di amo do loba chatloi dori jala aibu kamaina hangdoino tawrisibo Henry di mana tawruba mayamduna karimta haiba ngamda yam chakna leire ngaki tungda Vidyalakshmi ga Newton ga anidu yam nana dress setlaga thoklai Henry di ngasi thabak ka chattagai Newton changdana leiribani moi ani tholak ubada Henry nang horoi matagum changsilaga hangai iche kai salino Vidyalakshmi ga Newton ga anidu yengnai Vidyalakshmi di Henry na picture panba yadabanina moida chatlani hairadi saurakani khanduna hairei aigi marup amagi lohongbagi popangbi ba satke tawbane Henry di picture gi wa amata hawdoknaraktabaduda nungaitre Vidyalakshmi na naw ekhoi chatlage kuiroi thuna lakani asi hairaga chatpa hawi Henry na amu ibungo macha ngaikho Newton na lepaga tayai Henry hangbasu ikaigum taw mawong khara malhalaga khon kalab hairei nang ngasi amado lawba chaloidra Newton di swai laukre amuk su sauningi kari amuk ngangkhidauba tawkhidauba waligi haina wakhalda khalli Newton yam tapna hairei tayaina mabu yum sida pusilakpa yam nungai trabanina ai amuk hana pusilaroi asi hairam laga Newton mathwai nungai tana yam thuna thokhi Henry di Newton gi wahai du tabada prok chakna lehore mana haibasu hangbasu ngamda Henry laifam sapam ama khangdre picture bu uning bana loide machinda solai ai oina hekta salu khisira madu yar
nong nini sida lakjarani manabu paisa gi ni hardi siba gi daba mini paisa na ngamdaba kai lege hojikpo handakti aina magi thagi pesu saruk ani hengana pini masida mana yaroidaba leitena Henry machin kadu phaina noktana leire hojik fau magi igo handri somdana Pictrudi hamungda hippaga adum leire thembina yumgi thabak mayam du loisili tombi fange ngakta fau sangde pata chatnaba honabada yumda leiba fangba nate talaktuda Newton khoisu Pictru khoigi thongal da khami aduga anidu kari kari no khara pairaga changai thembina anidu changakpa ubada sauningbana loire ngasidi ngangagi matagum hana wa ngangba ngamrasu saubana mai hauradi ngamdaba leiti haibaduni Newton momonoktuna kaujarai iche thembi fathaba ngamdana hairai kari muk tawbalak pirino kari tawdoba walige anidu thembi gi wahaiduda ngakchana na leire Vidyalakshmi yam bevar leina hairai Pictru ba mukta unajaba yagadra thembi su yam nungai tana chaithalai sel paire tawning bata tawba yare haina mibu mi oina uba ngamde miyoibagi punsibu selna mamal piraga leini khaliba nakoigi kokto aikhoidi yam kijaye Vidyalakshmi ga Newton gadi gyan mangle moidi Pictru karamba fibam da leige haiba khangba nate thembina ei wa makha yam taningde yam thuna lingbi khibana hena phani ngangna riba mayamdu Pictru su taraduna ngamda yam tapna thoglai thembi gi kallaba wahai singdu tabada Vidyalakshmi amadi Newton di nungai taba haibadu oire Newton yam tapna iche aikhoina kai akaiba chatkrage thembi mapi su tarai yam pendana hairai una khangna kem talanjada basari aikhoi su mine awa nungai masak khange Pictru na yam tapna iche khonjel du tabada Newton harauna yengjai adubu Pictru gi fibam ubada ngasai thingduna leiramba pidu milu anidagi lepa leitana chentharai Newton mamaidu nakanda leithoktuna kappa khangjili Vidyalakshmi su Newton gi matau ubada nungaitana mawbagi makhutu tapna paisinbi Pictru fibam duga tholaktuna hairai iche kaigino nangna mingonda adumna hairi duba thembi Pictru gi manakta chensilai aduga masadu ngakpiraga hairai kaigino nangna mapanda tholai de imungda potharaga leiba yadro Pictru Newton khoida onchilaga yamba kakhalo macheda mu onchilaga iche mora puthoro thembi yam sauna hairai yare chatkhrsanu makhoigi marakta ikhoina tinba yade Newton atapa khonjel da hairai ichan nang yambaga thabak chatse loisilo Pictru lukthaduna khumlai yamba ai thabak tukjarage mafam sida amuk hana lano lairaba aikhoise ina khunbana khoigi marakta tinba yaramdre asi hairaga Pictru thamoi songna kablai Newton di Pictru gi wahaidu tabada braja tabagum thokre Newton wa makha taba sungamda ahangba atiyabu yengduna lei thembina Pictru bu themjinbi yarese kari kapino iche leisidi makhoigi maral khara tonjarasu handakti soidana singani Vidyalakshmi na inao karigino ekhoibu aduk tamthina khaliba Pictru na khumge tawbada thembina sat khumlai lila dharmada mitang daba mina mitang basaraga ayengba bhawoki pukning pelan khibadi adumakpu mida asengba mitang bani haibadi kaidonungda khak yaroyi thembi gi marau leiba wahaiduda Newton ya Vidyalakshmi ga karigumba amadi leire haiba khangi Newton na Pictru da yam serious oina hangai ichan yambada aseng bahayo matau kamdong na soina nang na ibuta singna nabung magni khalaga hairo Pictru su mapi lepa leitana tarai aduga Henry na tawkiba pumnamak amata sithadana lire Newton di Henry bu aduki matik waraure
ꯄꯤꯛꯇ꯭ꯔꯨ ꯃꯈꯥ ꯇꯥꯔꯛꯏ꯫ ꯏꯌꯥꯝꯕ, ꯏꯆꯦ, ꯑꯩ ꯅꯈꯣꯏꯒꯤ ꯈꯣꯡ ꯄꯥꯏꯔꯒ ꯍꯥꯏꯌꯣ ꯍꯥꯏꯔꯁꯨ ꯍꯥꯏꯖꯔꯒꯦ꯫ ꯑꯩ ꯊꯕꯛ ꯇꯣꯛꯆꯔꯒꯦ, ꯑꯗꯨꯒ ꯑꯩ ꯅꯈꯣꯏꯒꯤ ꯒꯥꯔꯤꯁꯨ ꯁꯦꯝꯅꯕ ꯑꯩ ꯇꯧꯔꯒꯦ꯫ ꯃꯇꯝ ꯈꯔꯗꯛꯇꯤ ꯉꯥꯏꯕꯤꯈꯣ, ꯃꯁꯤꯃꯇꯪꯗꯤ ꯌꯥꯕꯤꯌꯣ꯫ ꯑꯁꯤ ꯍꯥꯏꯔꯒ ꯄꯤꯛꯇ꯭ꯔꯨ ꯀꯞꯄꯒ ꯏꯃꯨꯡꯗ ꯆꯪꯈꯤ꯫ ꯕꯤꯗ꯭ꯌꯥꯂꯛꯁꯃꯤꯁꯨ ꯎꯄꯥꯏ ꯂꯩꯇ ꯅ꯭ꯌꯨꯇꯟꯕꯨ ꯆꯠꯅꯕ ꯍꯥꯏꯔꯝꯃꯤ꯫ ꯏꯕꯨꯡꯉꯣ ꯃꯆꯥ, ꯌꯨꯝꯗ ꯆꯠꯂꯁꯤ ꯂꯥꯛꯑꯣ꯫ ꯅ꯭ꯌꯨꯇꯟ ꯀꯩꯝꯇ ꯈꯨꯝꯗꯦ꯫ ꯄꯤꯛꯇ꯭ꯔꯨꯅ ꯆꯪꯈꯤꯕꯗꯨ ꯇꯤꯡꯉꯛ ꯇꯤꯡꯉꯛ ꯌꯦꯡꯗꯨꯅ ꯂꯩꯍꯧꯏ꯫ ꯃꯤꯂꯨ ꯑꯅꯤꯗꯁꯨ ꯄꯤꯗꯅ ꯏꯆꯦꯜ ꯑꯣꯏꯔꯦ꯫ ꯊꯦꯝꯕꯤꯁꯨ ꯅꯨꯡꯉꯥꯏꯕꯗꯤ ꯅꯠꯇꯦ, ꯑꯗꯨꯕꯨ ꯃꯈꯣꯏꯅ ꯇꯧꯔꯛꯄ ꯃꯌꯥꯝꯗꯨ ꯈꯜꯂꯒꯗꯤ ꯏ ꯀꯥꯕꯅ ꯂꯣꯏꯔꯦ꯫ ꯃꯥꯁꯨ ꯀꯔꯤꯝꯇ ꯍꯥꯏꯔꯝꯗꯅ ꯏꯃꯨꯡꯗ ꯆꯪꯈꯤ꯫ ꯅ꯭ꯌꯨꯇꯟꯁꯨ ꯕꯤꯗ꯭ꯌꯥꯂꯛꯁꯃꯤꯅ ꯄꯨꯔꯒ ꯃꯌꯨꯝꯗ ꯍꯜꯂꯛꯂꯦ꯫ ꯁꯣꯝꯗꯅ ꯍꯦꯟꯔꯤꯗꯤ ꯊꯕꯛꯀ ꯆꯠꯊꯈꯩ ꯃꯈꯣꯏ ꯍꯜꯂꯛꯄ ꯉꯥꯏꯗꯨꯅ ꯂꯩ꯫ ꯕꯤꯗ꯭ꯌꯥꯂꯛꯁꯃꯤ ꯍꯣꯏ ꯍꯜꯂꯛꯄ ꯎꯕꯗ ꯍꯦꯟꯔꯤ ꯄꯔꯞ ꯄꯔꯞ ꯆꯪꯁꯜꯂꯛꯏ꯫ ꯒꯥꯔꯤꯗꯒꯤ ꯅ꯭ꯌꯨꯇꯟꯒ ꯕꯤꯗ꯭ꯌꯥꯂꯛꯁꯃꯤꯒ ꯑꯅꯤꯗꯨ ꯀꯨꯝꯊꯔꯛꯄ ꯎꯕꯗ ꯍꯦꯟꯔꯤ ꯄꯤꯛꯇ꯭ꯔꯨ ꯌꯥꯎꯔꯛꯄꯣꯏ ꯅꯤꯡꯗꯅ ꯆꯦꯞꯊ ꯆꯦꯞꯊ ꯌꯦꯡꯉꯤ, ꯑꯗꯨꯕꯨ ꯄꯤꯛꯇ꯭ꯔꯨꯗꯤ ꯁꯨꯡꯎ ꯎꯗꯦ꯫ ꯅ꯭ꯌꯨꯇꯟꯗꯤ ꯃꯃꯥꯏ ꯃꯃꯤꯠꯀꯥꯗꯨ ꯏꯃꯛ ꯃꯛꯁꯤꯜꯂꯒ ꯀꯩꯝꯇ ꯍꯥꯏꯗꯅ ꯇꯨꯃꯤꯟꯅ ꯂꯨꯞꯊꯔꯒ ꯆꯠꯀꯦ ꯇꯧꯏ꯫ ꯍꯦꯟꯔꯤꯅ "ꯏꯕꯨꯡꯉꯣ ꯃꯆꯥ." ꯅ꯭ꯌꯨꯇꯟ ꯆꯞ ꯂꯦꯞꯄꯤ, ꯑꯗꯨꯒ ꯍꯥꯏꯐꯦꯠ ꯌꯦꯡꯉꯛꯏ꯫ ꯕꯤꯗ꯭ꯌꯥꯂꯛꯁꯃꯤꯅ "ꯅꯥꯎ, ꯅꯪ ꯊꯕꯛ ꯆꯠꯇ꯭ꯔꯕꯣ?" ꯍꯦꯟꯔꯤꯅ ꯋꯥ ꯈꯨꯝꯐꯝ ꯈꯪꯗꯅ ꯂꯩꯔꯤꯉꯩ ꯅꯥꯀꯟꯗꯒꯤ ꯃꯨꯊꯤꯅ ꯍꯥꯏꯔꯛꯏ, "ꯏꯆꯦ ꯏꯕꯦꯝꯃ, ꯉꯁꯤꯗꯤ ꯇꯌꯥꯏ ꯊꯕꯛꯀ ꯆꯠꯇꯦ, ꯅꯣꯏ ꯉꯥꯏꯗꯅ ꯂꯩꯔꯤꯅꯦ." ꯋꯥꯍꯩꯗꯨ ꯇꯥꯕꯗ ꯕꯤꯗ꯭ꯌꯥꯂꯛꯁꯃꯤꯒ ꯅ꯭ꯌꯨꯇꯟꯒ ꯑꯅꯤꯗꯨ ꯍꯦꯟꯔꯤꯗ ꯈꯪꯌꯦꯡ ꯌꯦꯡꯉꯛꯏ꯫ ꯍꯦꯟꯔꯤꯁꯨ ꯏꯀꯥꯏꯒꯨꯝꯁꯨ ꯇꯧ ꯃꯀꯣꯛꯇꯨ ꯍꯣꯠꯂꯒ ꯃꯃꯤꯠꯇꯨ ꯈꯥꯅ ꯃꯨꯊꯤꯗ ꯌꯦꯡꯉꯛꯏ꯫ ꯃꯨꯊꯤꯁꯨ ꯍꯦꯟꯔꯤꯒꯤ ꯃꯤꯠꯌꯦꯡꯗꯨꯗ ꯄꯥꯈꯠꯅ ꯏꯃꯨꯡꯗ ꯄꯔꯞ ꯄꯔꯞ ꯆꯪꯈꯤ꯫ ꯅ꯭ꯌꯨꯇꯟ ꯈꯣꯏꯒꯤ ꯋꯥꯈꯜꯗ ꯄꯤꯛꯇ꯭ꯔꯨ ꯎꯕ ꯌꯥꯗꯕꯗꯨꯗ ꯇꯧꯔꯤꯕꯣꯏ ꯅꯤꯡꯗꯅ ꯍꯥꯏꯔꯛꯏ꯫ ꯅ꯭ꯌꯨꯇꯟꯅ "ꯇꯌꯥꯏ, ꯃꯥ ꯑꯃꯨꯛ ꯍꯟꯅ ꯑꯩꯈꯣꯏꯒꯤ ꯅꯥꯛꯇ ꯂꯥꯛꯑꯔꯣꯏꯌꯦ." ꯍꯦꯟꯔꯤ ꯄꯤꯁꯨꯝ ꯑꯅꯤꯗꯨ ꯁꯨꯛꯇꯣꯛꯂꯒ "ꯊꯕꯛꯇꯤ?" ꯅ꯭ꯌꯨꯇꯟ ꯁꯥꯎꯅꯤꯡꯅ ꯍꯥꯏꯔꯛꯏ, "ꯊꯕꯛꯁꯨ ꯑꯃꯠꯇ ꯂꯥꯛꯑꯔꯣꯏ." ꯑꯁꯤ ꯍꯥꯏꯔꯝꯃꯒ ꯏꯃꯨꯡꯗ ꯄꯔꯞ ꯄꯔꯞ ꯆꯪꯈꯤ꯫ ꯕꯤꯗ꯭ꯌꯥꯂꯛꯁꯃꯤꯅ "ꯅꯥꯎ, ꯉꯁꯤꯗꯩꯗꯤ ꯅꯪꯒꯤ ꯅꯨꯡꯉꯥꯏꯇꯕ ꯄꯨꯝꯅꯃꯛ ꯀꯣꯛꯑꯅꯤꯌꯦ꯫ ꯃꯥ ꯌꯨꯝꯁꯤꯗ ꯑꯃꯨꯛ ꯍꯟꯅ ꯈꯣꯡꯒꯨꯜ ꯇꯥꯔꯛꯑꯔꯣꯏ." ꯕꯤꯗ꯭ꯌꯥꯂꯛꯁꯃꯤꯁꯨ ꯏꯃꯨꯡꯗ ꯆꯪꯈ꯭ꯔꯦ꯫ ꯍꯦꯟꯔꯤꯗꯤ ꯎꯄꯥꯏ ꯂꯩꯇꯅ ꯄꯤꯛꯇ꯭ꯔꯨꯒꯤ ꯃꯔꯝꯗꯁꯨ ꯍꯪꯅꯤꯡꯒꯨꯝ ꯇꯧ ꯆꯥꯛꯅ ꯂꯩꯍꯧꯏ꯫ ꯍꯦꯟꯔꯤ ꯃꯆꯤꯟꯗ ꯇꯞꯅ ꯁꯣꯜꯂꯛꯏ, "ꯀꯩꯒꯤꯅꯣ ꯃꯥꯅ ꯑꯩꯈꯣꯏꯗ ꯂꯥꯛꯑꯔꯣꯏ ꯍꯥꯏꯁꯤꯕ? ꯐꯅ ꯑꯗꯨꯝ ꯐꯔꯦ." ꯍꯦꯟꯔꯤ ꯃꯆꯤꯟꯗ ꯐꯅ ꯍꯥꯏꯖꯔꯁꯨ ꯊꯃꯣꯏꯗꯗꯤ ꯄ꯭ꯔꯣꯛ ꯄ꯭ꯔꯣꯛ ꯆꯥꯛꯏ꯫ ꯃꯇꯝꯗꯤ ꯁꯨꯝ ꯁꯨꯝ ꯍꯧꯖꯤꯟꯈꯤ꯫ ꯅ꯭ꯌꯨꯇꯟꯗꯤ ꯊꯕꯛꯀ ꯆꯠꯄ ꯉꯝꯗ꯭ꯔꯦ꯫ ꯄꯤꯛꯇ꯭ꯔꯨꯒꯤ ꯋꯥꯈꯜꯗ ꯃꯪꯗꯨꯅ ꯑꯗꯨꯝ ꯂꯩꯔꯦ꯫ ꯍꯦꯟꯔꯤꯁꯨ ꯑꯗꯨ ꯃꯉꯥꯏ, ꯊꯕꯛ ꯐꯅ ꯆꯠꯂꯁꯨ ꯃꯃꯤꯠꯇ ꯄꯤꯛꯇ꯭ꯔꯨꯕꯨ ꯁꯨꯝ ꯎꯔꯒ ꯂꯩ꯫ ꯅꯨꯃꯤꯠꯇꯤ ꯅꯤꯅꯤ ꯍꯨꯝꯅꯤ ꯁꯨꯝ ꯍꯧꯖꯤꯟꯈꯤ꯫ ꯅ꯭ꯌꯨꯇꯟꯒ ꯍꯦꯟꯔꯤꯒ ꯑꯅꯤꯗꯨ ꯄꯤꯛꯇ꯭ꯔꯨꯒꯤ ꯋꯥꯈꯜꯗ ꯂꯩꯇꯥꯐꯝ ꯈꯪꯗ꯭ꯔꯦ꯫ ꯆꯠꯇ ꯌꯥꯗꯗꯅ ꯊꯕꯛꯇꯤ ꯆꯠꯂꯤ꯫ ꯅꯣꯡꯃꯒꯤ ꯅꯨꯃꯤꯠ ꯑꯃꯗ ꯍꯦꯟꯔꯤ ꯄꯤꯛꯇ꯭ꯔꯨ ꯎꯅꯤꯡꯕꯅ ꯈꯥꯡꯕ ꯉꯝꯗ꯭ꯔꯦ꯫ ꯅꯨꯃꯤꯠꯇꯨ ꯍꯦꯟꯔꯤ ꯀꯔꯤ ꯅꯤꯡꯁꯤꯡꯂꯛꯑꯕꯅꯣ ꯈꯪꯗꯦ, ꯐꯤꯒꯔ ꯁꯥꯔꯠ, ꯖꯤꯟꯁ ꯃꯆꯨ ꯑꯃꯒ ꯃꯅꯨꯡꯗ ꯋꯥꯏꯠ ꯃꯆꯨꯒꯤ ꯇꯤ ꯁꯥꯔꯠ ꯑꯃꯒ ꯕ꯭ꯂꯦꯛ ꯖꯤꯟꯁ ꯑꯃꯒ ꯃꯁꯥꯗꯨ ꯇꯅꯥꯞ ꯇꯅꯥꯞ ꯇꯧꯔꯤ꯫ ꯁ꯭ꯄꯦꯛ ꯑꯃꯁꯨ ꯔꯥꯁꯤ ꯂꯩꯅ ꯎꯞꯄꯤ꯫ ꯌꯥꯝ ꯅꯥꯟꯅ ꯗ꯭ꯔꯦꯁꯀꯥꯗꯨ ꯊꯣꯛꯂꯛꯏ꯫ ꯍꯦꯟꯔꯤꯅ ꯅꯍꯥꯟꯈꯩꯒ ꯃꯥꯟꯅꯗꯕ ꯃꯑꯣꯡꯗ ꯊꯣꯛꯂꯛꯄ ꯎꯕꯗ ꯃꯌꯥꯝꯗꯨ ꯉꯛꯅ ꯌꯦꯡꯗꯨꯅ ꯂꯩꯔꯦ꯫ ꯕꯤꯗ꯭ꯌꯥꯂꯛꯁꯃꯤꯅ ꯅꯣꯛꯑꯒ "ꯑꯌꯥ, ꯅꯥꯎ, ꯀꯥꯏꯗꯅꯣ? ꯌꯥꯝ ꯅꯩꯔꯝꯃꯦ ꯉꯁꯤꯗꯤ ꯅꯪ." ꯍꯦꯟꯔꯤꯁꯨ ꯈꯔꯗꯤ ꯏꯀꯥꯏꯔꯦ꯫ ꯅꯍꯥꯟꯈꯩꯒ ꯃꯥꯟꯅꯗꯅ ꯊꯣꯛꯂꯛꯄ ꯎꯕꯗ ꯑꯇꯩ ꯂꯩꯔꯤꯕ ꯃꯤꯁꯤꯡꯗꯨꯗꯤ ꯈꯪꯅꯤꯡꯂꯕꯅꯤ, ꯑꯗꯨꯕꯨ ꯀꯤꯕꯒꯤ ꯀꯔꯤꯝꯇ ꯍꯥꯏꯖꯗꯦ꯫ ꯍꯦꯟꯔꯤꯒꯤ ꯏꯀꯥꯏꯕꯒꯤ ꯃꯑꯣꯡꯗꯨ ꯎꯕꯗ ꯍꯦꯟꯅ ꯅꯣꯛꯅꯤꯡꯂꯦ꯫ ꯈꯥꯡꯕ ꯉꯝꯗꯗꯅ ꯃꯌꯥꯝꯗꯨ ꯍꯧꯅ ꯅꯣꯛꯂꯛꯏ꯫ ꯍꯦꯟꯔꯤꯁꯨ ꯁꯥꯎꯕꯗꯤ ꯅꯠꯇꯦ, ꯁꯥꯎꯕ ꯁꯥꯔꯒ ꯉꯥꯡꯂꯛꯏ, "ꯃꯁꯤꯗ ꯀꯩ ꯅꯣꯛꯅꯤꯡꯉꯥꯏ ꯂꯩꯒꯦ ꯍꯥ? ꯑꯩꯁꯦ ꯀꯩ ꯑꯣꯏꯅ ꯎꯒꯦ?" ꯋꯥꯍꯩꯗꯨ ꯇꯥꯕꯗ ꯃꯌꯥꯝꯗꯨ ꯆꯞ ꯆꯞ ꯂꯦꯞꯄꯤ, ꯑꯗꯨꯒ ꯃꯥꯒꯤ ꯃꯥꯒꯤ ꯃꯊꯧ ꯇꯧꯗꯨꯅ ꯂꯩꯅꯔꯦ꯫ ꯍꯦꯟꯔꯤ ꯁꯥꯎꯕ ꯁꯥꯔꯒ ꯌꯥꯝ ꯐꯤꯡꯅ ꯊꯣꯛꯂꯛꯏ꯫ ꯃꯄꯥꯟ ꯍꯦꯛ ꯌꯧꯕꯒ ꯍꯦꯟꯔꯤ ꯁꯣꯔ ꯁꯥꯡꯅ ꯍꯣꯟꯗꯣꯛꯏ, ꯑꯗꯨꯒ ꯃꯇꯣꯝꯇ ꯃꯆꯤꯟꯗ ꯁꯣꯟꯖꯩ, "ꯑꯩꯁꯦ ꯀꯌꯥꯝ ꯄꯛꯇ꯭ꯔꯖꯥꯠꯅꯣꯅꯦ, ꯉꯁꯤꯗ ꯈꯔ ꯀꯦꯕꯁꯤꯗ." ꯑꯁꯤ ꯁꯣꯜꯂꯒ ꯍꯦꯟꯔꯤ ꯒꯥꯔꯤꯒꯤ ꯁꯥꯏꯠ ꯒ꯭ꯂꯥꯁꯇ ꯌꯦꯡꯉꯒ ꯃꯇꯣꯝꯇ ꯃꯣꯃꯣꯟ ꯅꯣꯛꯆꯩ, ꯑꯗꯨꯒ ꯒꯥꯔꯤꯗꯨ ꯊꯧꯗꯨꯅ ꯂꯥꯛꯂꯦ꯫ ꯁꯣꯝꯗꯅ ꯄꯤꯛꯇ꯭ꯔꯨꯅ ꯁꯅꯤꯒ ꯐꯣꯟꯗ ꯋꯥꯔꯤ ꯀꯟꯅ ꯁꯥꯟꯅꯔꯤ꯫ "ꯍꯣꯏ ꯕꯥ, ꯗꯦꯠ 4ꯁꯦ ꯑꯩꯒꯤ ꯕꯔꯗꯦ ꯇꯥꯏꯌꯦ." ꯁꯅꯤꯅ ꯌꯥꯝ ꯍꯔꯥꯎꯅ, "ꯑꯌꯥ, ꯑꯗꯨꯗꯤ ꯑꯩ ꯗꯦꯠ 4ꯒꯤ ꯑꯍꯤꯡꯗꯒꯤ ꯂꯥꯛꯑꯗꯣꯏꯅꯦꯀꯣ?" ꯄꯤꯛꯇ꯭ꯔꯨꯅ, "ꯀꯩꯅꯣꯍꯦ ꯅꯪꯁꯨ, ꯑꯗꯨꯗꯤ ꯍꯦꯟꯃꯟꯗ꯭ꯔꯣ?" "ꯀꯩꯗꯧ ꯍꯦꯟꯗꯣꯏꯅꯣ? ꯑꯗꯣ
ꯑꯩ ꯀꯩꯅꯣꯝ ꯍꯥꯏꯗꯧ ꯂꯩꯀꯣ. ꯀꯩꯅꯣ ꯍꯥꯏꯁꯦ? ꯍꯥꯏꯔꯛꯑꯣ. ꯈꯪꯅꯤꯡꯕ꯭ꯔꯥ? ꯌꯥꯝ ꯈꯪꯅꯤꯡꯉꯦ. ꯍꯥꯏꯔꯛꯑꯣꯁꯦ. ꯃꯤ ꯃꯃꯜ ꯀꯥꯍꯜꯂꯤꯅꯦ. ꯅꯪꯒꯤ ꯄꯣꯛꯄ ꯗꯦ ꯅꯨꯃꯤꯠꯀꯤ ꯁꯔꯄ꯭ꯔꯥꯏꯖ ꯑꯣꯏꯅ ꯄꯤꯗꯣꯏꯅꯦ. ꯅꯕꯨꯛ ꯌꯥꯝ ꯐꯠꯇꯕ. ꯅꯪ ꯌꯥꯔꯦ ꯆꯣ ꯊꯝꯃꯒꯦ. ꯁꯅꯤꯅ ꯌꯥꯝ ꯄꯥꯈꯠꯅ. ꯍꯩꯃꯥ ꯐꯥꯒꯤꯅꯦꯁꯦ. ꯄꯤꯛꯇ꯭ꯔꯨꯅ ꯍꯣꯏ ꯑꯗꯣ ꯑꯩ ꯌꯨꯝꯒꯤ ꯊꯕꯛ ꯈꯔ ꯃꯇꯦꯡ ꯄꯥꯡꯉꯨꯒꯦ. ꯊꯝꯃꯒꯦꯀꯣ. ꯁꯅꯤꯅ ꯍꯣꯏ ꯑꯗꯣ ꯑꯩ ꯀꯩꯅꯣꯝꯗꯤ ꯂꯩꯀꯣ. ꯄꯤꯛꯇ꯭ꯔꯨꯅ ꯊꯝꯃꯦ. ꯑꯁꯤ ꯍꯥꯏꯔꯒ ꯐꯣꯟꯗꯨ ꯀꯛꯊꯠꯂꯤ. ꯅꯥꯀꯟꯗꯒꯤ ꯊꯦꯝꯕꯤꯅ ꯅꯣꯛꯑꯒ ꯉꯁꯤꯗꯤ ꯃꯨꯠ ꯌꯥꯝ ꯅꯨꯡꯉꯥꯏꯕ ꯃꯥꯜꯂꯤꯀꯣ. ꯄꯤꯛꯇ꯭ꯔꯨꯅ ꯌꯥꯔꯦ ꯆꯔꯥꯡ ꯌꯥꯝ ꯄꯛꯇ꯭ꯔꯦꯀꯣ. ꯊꯦꯝꯕꯤꯅ ꯇꯥꯃꯣ ꯁꯅꯤꯒ ꯀꯩꯀꯩ ꯍꯥꯏꯅꯔꯒꯦ? ꯄꯤꯛꯇ꯭ꯔꯨꯅ ꯃꯣꯃꯣ ꯅꯣꯛꯂꯒ ꯍꯦꯛꯇ ꯍꯥꯏꯕ ꯌꯥꯕ꯭ꯔꯣ? ꯊꯦꯝꯕꯤꯅ ꯍꯣ ꯌꯥꯝ ꯗꯤꯃꯥꯟ ꯂꯩꯕꯩ ꯋꯥꯅꯤꯅꯦ. ꯄꯤꯛꯇ꯭ꯔꯨꯅ ꯑꯍꯣꯏ ꯑꯗꯣ ꯆꯥꯛ ꯊꯣꯡꯈ꯭ꯔꯕꯣ? ꯊꯦꯝꯕꯤꯅ ꯑꯁ ꯀꯥꯏꯗꯩ ꯆꯥꯛꯅꯣ, ꯉꯁꯥꯏꯗꯒꯤ ꯊꯕꯛ ꯃꯌꯥꯝꯁꯤꯒꯤ ꯍꯣꯠꯅꯕꯗ ꯑꯩ ꯁꯤꯗꯧꯔꯦ. ꯄꯤꯛꯇ꯭ꯔꯨꯅ ꯑꯩ ꯏꯔꯨꯖꯔꯨꯔꯒꯦ ꯑꯗꯨꯒ ꯊꯣꯡꯒꯠꯄ ꯍꯧꯕꯤꯔꯒꯦ. ꯑꯁꯤ ꯍꯥꯏꯔꯒ ꯃꯆꯤꯟ ꯃꯅꯥꯎ ꯑꯅꯤꯗꯨ ꯃꯥꯒꯤ ꯃꯊꯧ ꯇꯧꯗꯨꯅ ꯂꯩꯅꯔꯦ. ꯁꯣꯝꯗꯅ ꯍꯦꯅꯔꯤ ꯃꯣꯃꯣ ꯅꯣꯛꯇꯨꯅ ꯌꯥꯝ ꯃꯣꯟꯗꯥ ꯅꯨꯡꯉꯥꯏꯅ ꯂꯥꯛꯏ. ꯍꯦꯅꯔꯤꯅ ꯑꯩꯕꯨ ꯀꯩ ꯍꯥꯏꯗꯣꯏꯅꯣ? ꯑꯁ ꯑꯩꯗꯤ ꯎꯅꯤꯡꯕꯅ ꯌꯥꯗ꯭ꯔꯦꯗ. ꯍꯦꯅꯔꯤꯁꯨ ꯁꯨꯝ ꯊꯧꯗꯨꯅ ꯂꯥꯛꯄꯗ ꯄꯤꯛꯇ꯭ꯔꯨ ꯈꯣꯏꯒꯤ ꯊꯣꯡꯒꯥꯜ ꯑꯗꯨꯋꯥꯏꯗ ꯍꯦꯅꯔꯤꯒꯤ ꯒꯥꯔꯤꯗꯨ ꯈꯥꯝꯃꯤ. ꯑꯗꯨꯒ ꯉꯥꯛꯇꯤ ꯂꯩ. ꯇꯥꯂꯛꯇꯨꯗ ꯅꯥꯀꯟꯗ ꯒꯥꯔꯤ ꯑꯃ ꯈꯥꯝꯗꯨꯅ ꯂꯩꯔꯝꯕ ꯑꯗꯨ ꯎꯕꯗ ꯍꯦꯅꯔꯤ ꯌꯥꯝ ꯃꯨꯟꯅ ꯌꯦꯡꯉꯤ. ꯑꯗꯨꯕꯨ ꯍꯦꯅꯔꯤꯒꯤ ꯃꯃꯤꯠꯇꯨ ꯂꯥꯎꯊꯣꯛꯂꯒ ꯁꯣꯝꯗꯁꯨ ꯅ꯭ꯌꯨꯇꯟꯅ ꯄꯤꯛꯇ꯭ꯔꯨꯕꯨ ꯂꯨꯝꯗꯨꯅ ꯂꯩꯔꯝꯃꯤ. ꯑꯗꯨ ꯎꯕꯗ ꯍꯦꯅꯔꯤ ꯃꯥꯒꯤ ꯒꯥꯔꯤꯗꯨ ꯃꯅꯤꯡ ꯈꯔ ꯍꯟꯗꯣꯛꯏ. ꯃꯆꯤꯟꯗꯁꯨ ꯁꯣꯜꯂꯛꯏ. ꯑꯩꯈꯣꯏ ꯏꯕꯨꯡꯉꯣ ꯃꯆꯥꯁꯦ ꯁꯤꯗ ꯀꯩꯗꯧꯔꯤꯖꯥꯠꯅꯣ? ꯃꯥ ꯉꯁꯤꯗꯤ ꯑꯩꯅ ꯆꯪꯁꯤꯜꯂꯒ ꯇꯞꯇꯥꯏ ꯐꯨꯗꯠꯂꯒ ꯊꯝꯅꯤꯁꯦ. ꯅ꯭ꯌꯨꯇꯟꯁꯨ ꯍꯨꯔꯥꯟꯕ ꯑꯃꯗꯒꯤ ꯍꯦꯜꯂꯤ. ꯃꯥꯅ ꯂꯨꯝꯃꯒ ꯂꯩꯔꯤꯕ ꯃꯑꯣꯡꯗꯨ. ꯊꯣꯛꯂꯛꯑꯔꯣꯏꯗ꯭ꯔꯖꯥꯠꯂ ꯃꯥꯕꯣ? ꯑꯁ ꯑꯩꯗꯤ ꯃꯥꯕꯨ ꯎꯔꯛꯇꯕꯁꯦ ꯌꯥꯝ ꯀꯨꯏꯔꯦꯗ. ꯍꯦꯅꯔꯤꯗꯤ ꯁꯥꯎꯅꯤꯡꯕꯅ ꯂꯣꯏꯔꯦ. ꯃꯁꯤ ꯑꯩꯅ ꯏ ꯀꯥꯔꯛꯇꯅ ꯐꯨꯗꯣꯏꯅꯤꯗ. ꯀꯣꯛ ꯆꯠꯈꯤꯕ ꯌꯥꯗ꯭ꯔꯁꯤꯕꯣ. ꯅ꯭ꯌꯨꯇꯟꯁꯨ ꯁꯨꯝ ꯉꯥꯏꯗꯨꯅ ꯂꯩꯔꯦ. ꯍꯦꯅꯔꯤꯁꯨ ꯑꯗꯨ ꯃꯉꯥꯏ. ꯅ꯭ꯌꯨꯇꯟ ꯆꯠꯈꯤꯕ ꯉꯥꯏꯗꯨꯅ ꯂꯩꯔꯦ. ꯃꯇꯝꯗꯤ ꯁꯨꯝ ꯍꯧꯖꯤꯟꯈꯤ. ꯅꯨꯃꯤꯠ ꯇꯥꯁꯤꯜꯂꯛꯂꯦ. ꯍꯦꯅꯔꯤꯁꯨ ꯎꯄꯥꯏ ꯂꯩꯇꯅ ꯍꯜꯂꯛꯂꯦ. ꯅ꯭ꯌꯨꯇꯟꯁꯨ ꯃꯌꯨꯝꯗ ꯍꯜꯂꯛꯂꯦ. ꯅ꯭ꯌꯨꯇꯟꯅ ꯆꯪꯉꯛꯄꯗ ꯍꯦꯅꯔꯤ ꯁꯣꯐꯥꯗ ꯐꯝꯗꯨꯅ ꯂꯩꯔꯝꯃꯤ. ꯅ꯭ꯌꯨꯇꯟ ꯎꯕꯗ ꯍꯦꯅꯔꯤ ꯃꯃꯤꯠꯇꯨ ꯀꯤꯔꯨꯞ ꯌꯦꯡꯉꯛꯏ. ꯅ꯭ꯌꯨꯇꯟ ꯍꯟꯅ ꯌꯦꯡꯗꯅ ꯇꯞꯅ ꯆꯪꯉꯛꯏ. ꯍꯦꯅꯔꯤꯅ ꯏꯕꯨꯡꯉꯣ ꯃꯆꯥ. ꯅ꯭ꯌꯨꯇꯟ ꯆꯞ ꯂꯦꯞꯄꯤ. ꯍꯦꯅꯔꯤꯅ ꯅꯪ ꯀꯥꯏꯗ ꯆꯠꯂꯨꯒꯦ? ꯕꯦꯡꯀ ꯌꯧꯕ꯭ꯔꯥ? ꯅ꯭ꯌꯨꯇꯟꯁꯨ ꯌꯥꯝ ꯇꯞꯅ ꯍꯣꯏ ꯌꯧꯔꯨꯔꯦ. ꯍꯦꯅꯔꯤꯁꯨ ꯈꯪꯂꯤꯕꯅꯤ. ꯑꯗꯨꯕꯨ ꯍꯥꯏꯔꯨꯕꯗꯤ ꯌꯥꯗꯕꯅꯤꯅ ꯑꯣꯍꯣ ꯍꯥꯏꯕ ꯅꯠꯇꯅ ꯎꯄꯥꯏ ꯂꯩꯇꯦ. ꯅꯨꯃꯤꯠꯇꯨꯁꯨ ꯑꯗꯨꯝ ꯍꯧꯈ꯭ꯔꯦ. ꯑꯉꯟꯕ ꯑꯌꯨꯛꯅꯤ. ꯍꯦꯅꯔꯤ ꯅꯣꯡ ꯉꯥꯟꯕ ꯅꯪꯕꯖꯥꯠ ꯅꯠꯇꯦ. ꯃꯝꯂꯤ ꯇꯧꯕ ꯑꯗꯨꯗ ꯗ꯭ꯔꯦꯁ ꯂꯣꯏꯁꯤꯜꯂꯒ ꯌꯥꯝ ꯊꯨꯅ ꯊꯣꯛꯂꯛꯏ. ꯍꯦꯅꯔꯤꯗꯤ ꯗ꯭ꯔꯦꯁꯀ ꯂꯣꯏꯁꯤꯟꯕ ꯅꯪꯕꯖꯥꯠ ꯅꯠꯇꯦ. ꯁꯦꯝꯗꯅ ꯊꯣꯛꯂꯛꯏ. ꯇꯥꯂꯛꯇꯨꯗ ꯅ꯭ꯌꯨꯇꯟꯁꯨ ꯌꯥꯝ ꯊꯨꯅ ꯊꯣꯛꯂꯛꯏ. ꯑꯅꯤꯗꯨ ꯃꯃꯤꯠ ꯃꯅꯥꯒ ꯍꯟꯅ ꯇꯨꯅ ꯌꯦꯡꯕ ꯅꯠꯇꯦ. ꯑꯅꯤꯗꯨ ꯑꯃꯨꯛ ꯊꯦꯡꯖꯤꯟꯅꯩ. ꯅ꯭ꯌꯨꯇꯟ, ꯍꯦꯅꯔꯤ. ꯍꯦꯅꯔꯤꯅ ꯏꯕꯨꯡꯉꯣ ꯃꯆꯥ ꯅꯪꯗꯤ ꯀꯥꯏꯗꯅꯣ ꯑꯗꯨ ꯉꯟꯅ? ꯅ꯭ꯌꯨꯇꯟ ꯃꯀꯣꯛꯇꯨ ꯍꯣꯠꯂꯒ ꯇꯌꯥꯏ ꯊꯕꯛ ꯑꯃ ꯂꯩꯕ. ꯑꯗꯣ ꯇꯌꯥꯏꯗꯤ? ꯍꯦꯅꯔꯤ ꯀꯩ ꯍꯥꯏꯗꯣꯏꯅꯣ ꯈꯪꯗ꯭ꯔꯦ. ꯃꯃꯤꯠꯇꯨ ꯃꯈꯨꯠ ꯈꯨꯗꯣꯝꯕꯤ ꯑꯗꯨꯅ ꯍꯣꯠꯂꯒ ꯍꯥꯏꯔꯛꯏ. ꯑꯩꯁꯨ ꯊꯕꯛ ꯑꯃ ꯆꯠꯄ. ꯅ꯭ꯌꯨꯇꯟ ꯍꯦꯅꯔꯤꯅ ꯈꯜꯂꯤ. ꯃꯥ ꯍꯥꯟꯅ ꯆꯠꯈ꯭ꯔꯗꯤ ꯐꯅꯤꯗ. ꯅ꯭ꯌꯨꯇꯟꯁꯨ ꯋꯥꯈꯜ ꯈꯜꯂꯤ. ꯑꯩꯈꯣꯏ ꯇꯌꯥꯏꯁꯦ ꯆꯠꯈ꯭ꯔꯒꯦ ꯍꯥꯏꯗꯤ ꯃꯁꯤꯗꯤ. ꯑꯅꯤꯗꯨ ꯉꯥꯛꯇꯪꯗꯤ ꯇꯨꯃꯤꯟꯅ ꯃꯆꯤꯗ ꯂꯩꯅꯩ. ꯑꯗꯨꯒ ꯑꯅꯤꯗꯨ ꯑꯃꯨꯛꯇ ꯄꯨꯟꯅ ꯍꯥꯏꯔꯛꯏ. ꯅꯪ ꯑꯅꯤꯗꯨ ꯑꯃꯨꯛꯁꯨ ꯇꯨꯃꯤꯟꯅ ꯂꯩꯅꯩ. ꯅ꯭ꯌꯨꯇꯟꯅ ꯍꯥꯏꯔꯛꯏ. ꯇꯌꯥꯏ ꯆꯠꯇꯧꯕ ꯀꯌꯥꯝ ꯋꯥꯠꯂꯤꯒꯦ? ꯍꯦꯅꯔꯤꯅ ꯆꯠꯂꯗꯣꯏꯅꯦ. ꯅ꯭ꯌꯨꯇꯟꯅ ꯊꯦꯡꯗ꯭ꯔꯤꯕ? ꯍꯦꯅꯔꯤ ꯊꯦꯡꯉꯦ ꯆꯠꯂꯒꯦ ꯑꯩ. ꯑꯁꯤ ꯍꯥꯏꯔꯒ ꯅ꯭ꯌꯨꯇꯟꯗ ꯍꯟꯅ ꯌꯦꯡꯗꯨꯅ ꯆꯠꯂꯤ. ꯍꯦꯅꯔꯤ ꯊꯣꯛꯂꯛꯑꯒ ꯃꯆꯤꯟꯗ ꯁꯣꯜꯂꯛꯏ. ꯑꯁ ꯃꯁꯤ ꯑꯉꯥꯡꯁꯦ ꯀꯥꯏꯗ ꯑꯃꯨꯛ ꯆꯠꯇꯣꯏꯖꯥꯠꯅꯣ? ꯑꯃꯗꯨꯒꯤ ꯃꯅꯥꯛꯇ ꯆꯠꯇꯣꯏꯖꯥꯠꯂꯥ? ꯑꯩ ꯍꯥꯟꯅ ꯆꯠꯍꯧꯔꯒꯦ. ꯍꯦꯅꯔꯤ ꯒꯥꯔꯤꯗꯨ ꯌꯥꯝ ꯀꯟꯅ ꯊꯧꯔꯛꯏ. ꯃꯥꯅ ꯁꯨꯝ ꯊꯧꯔꯛꯄꯗ ꯈꯔꯗꯤ ꯉꯥꯟꯊꯣꯔꯛꯂꯦ. ꯍꯦꯅꯔꯤꯗꯤ ꯃꯤ ꯇꯨꯝꯂꯝꯅꯤ, ꯊꯕꯛ ꯇꯧꯔꯝꯅꯤꯒ ꯑꯃꯠꯇ ꯈꯪꯕꯖꯥꯠ ꯅꯠꯇꯦ. ꯒꯥꯔꯤꯗꯨ ꯈꯥꯝꯂꯝꯂꯒ ꯄ꯭ꯔꯞ ꯌꯥꯝ ꯐꯤꯡꯅ ꯄꯤꯛꯇ꯭ꯔꯨ ꯈꯣꯏꯗ ꯆꯪꯉꯛꯏ. ꯁꯣꯝꯗꯅ ꯊꯦꯝꯕꯤꯒ ꯄꯤꯛꯇ꯭ꯔꯨꯒꯗꯤ ꯇꯨꯝꯕ ꯐꯥꯎ ꯍꯧꯒꯠꯇ꯭ꯔꯤꯕꯅꯤ.
ꯇꯣꯝꯕꯤꯗꯤ ꯄꯥꯠꯇ ꯆꯠꯄꯅꯤꯅ ꯉꯟꯅ ꯍꯧꯒꯠꯂꯒ ꯊꯣꯛꯂꯛꯏ꯫ ꯍꯦꯅꯔꯤ ꯎꯕꯗ, ꯍꯦ, ꯏꯕꯨꯡꯉꯣ ꯅꯪꯗꯤ ꯀꯅꯥꯅꯣ? ꯑꯩꯕꯨ ꯅꯪꯁꯦ ꯀꯗꯥꯏꯗꯅꯣꯃ ꯎꯈ꯭ꯔꯦꯗ꯫ ꯍꯦꯅꯔꯤꯗꯤ ꯑꯦꯂꯔꯖꯤꯒ ꯀꯥꯎꯈꯩ ꯑꯃꯨꯛꯁꯨ ꯍꯥꯏꯔꯛꯏ꯫ ꯄꯥꯕꯨꯡ ꯑꯩ ꯅꯣꯡꯃꯁꯤꯗ ꯂꯥꯛꯂꯝꯕꯗꯨꯅꯦ꯫ ꯇꯣꯝꯕꯤꯗꯤ ꯃꯃꯤꯠꯀꯥꯗꯨ ꯂꯥꯎꯊꯣꯛꯂꯒ, ꯀꯔꯤ, ꯅꯪꯕꯨ ꯄꯤꯛꯇ꯭ꯔꯨꯒ ꯈꯪꯅꯖꯩ ꯍꯥꯏꯕ? ꯍꯩꯃꯥ, ꯀꯔꯝ ꯊꯣꯛꯂꯒꯕ? ꯑꯁꯤ ꯍꯥꯏꯔꯒ ꯇꯣꯝꯕꯤ ꯃꯀꯣꯛꯇꯨ ꯄꯥꯏꯔꯒ ꯐꯝꯊꯗꯨꯅ ꯂꯩꯔꯦ꯫ ꯍꯦꯅꯔꯤꯗꯤ ꯋꯥꯍꯩꯗꯨ ꯇꯥꯕꯗ ꯃꯇꯣꯝꯇ ꯃꯣꯃꯣꯜꯒ ꯅꯣꯛꯂꯒ ꯌꯥꯝ ꯇꯞꯅ ꯈꯨꯝꯂꯛꯏ꯫ ꯄꯥꯕꯨꯡ ꯑꯩ ꯃꯥꯒꯤ ꯃꯔꯨꯞꯅꯦ꯫ ꯇꯣꯝꯕꯤ ꯌꯥꯝ ꯃꯊꯥ ꯁꯥꯅ ꯍꯥꯏꯔꯛꯏ꯫ ꯀꯩꯅꯣ, ꯉꯔꯥꯡꯗ ꯃꯥꯕꯨ ꯏꯕꯨꯡꯉꯣ ꯁꯅꯤꯒ ꯂꯨꯍꯣꯡꯕ ꯌꯥꯅꯤ ꯍꯥꯏꯈꯤꯗꯥꯏꯅꯦ? ꯑꯗꯨꯒ ꯉꯁꯤꯅ ꯀꯝꯗꯧꯕ? ꯂꯨꯍꯣꯡꯕꯒ ꯄꯜꯂꯛꯄꯗꯩ ꯍꯦꯅꯔꯤ ꯂꯋꯥꯏ ꯁꯥꯠꯈ꯭ꯔꯦ, ꯄꯥꯈꯠꯅ ꯍꯥꯏꯔꯛꯏ꯫ ꯀꯩꯅꯣ ꯍꯥꯏꯁꯦ ꯄꯥꯕꯨꯡ? ꯑꯆꯨꯝꯕꯔꯣ? ꯇꯣꯝꯕꯤꯗꯤ ꯉꯥꯡꯂꯤꯕ ꯋꯥꯗꯨ ꯀꯔꯤꯅꯣ ꯍꯥꯏꯕ ꯈꯪꯗꯅ ꯍꯥꯏꯔꯛꯏ꯫ ꯍꯣꯏ ꯍꯣꯏ, ꯑꯩ ꯀꯧꯊꯣꯔꯛꯀꯦ꯫ ꯑꯁꯤ ꯍꯥꯏꯔꯒ ꯄꯤꯛꯇ꯭ꯔꯨꯕꯨ ꯀꯧꯏ꯫ ꯍꯩ, ꯏꯆꯥ ꯇꯣꯝꯕꯤ, ꯅꯪꯒꯤ ꯈꯪꯅꯕꯅꯦ ꯍꯥꯏꯕ꯭ꯔꯥ ꯑꯃ ꯂꯥꯛꯂꯤꯅꯦ꯫ ꯋꯥꯍꯩꯗꯨ ꯇꯥꯕꯗ ꯄꯤꯛꯇ꯭ꯔꯨ ꯐꯃꯨꯡꯗꯒꯤ ꯐꯟ ꯆꯣꯡꯊꯗꯨꯅ ꯊꯣꯛꯂꯛꯏ꯫ ꯄꯤꯛꯇ꯭ꯔꯨ ꯃꯃꯤꯠ ꯃꯅꯥꯗꯨ ꯌꯨꯡꯈꯠꯂꯒ, ꯑꯌꯥ, ꯕꯣꯁ! ꯍꯦꯅꯔꯤ ꯃꯣꯃꯣ ꯅꯣꯛꯂꯒ, ꯅꯪ ꯇꯨꯝꯕ ꯍꯧꯒꯠꯇ꯭ꯔꯤꯕꯣ? ꯇꯣꯝꯕꯤꯅ ꯃꯣꯔꯥ ꯑꯃ ꯄꯨꯊꯣꯛꯂꯒ ꯄꯤ꯫ ꯏꯕꯨꯡꯉꯣ, ꯁꯦ ꯁꯤꯗ ꯐꯝꯃꯨ꯫ ꯄꯤꯛꯇ꯭ꯔꯨꯗꯤ ꯍꯦꯅꯔꯤꯒꯤ ꯃꯆꯤꯡ ꯈꯪꯕꯅꯤꯅ ꯌꯥꯝ ꯄꯥꯈꯠꯅ ꯂꯥꯎꯅ ꯍꯥꯏꯔꯛꯏ꯫ ꯀꯩꯅꯣ ꯄꯥꯕ, ꯃꯥꯗꯤ ꯐꯝꯕ ꯍꯩꯇꯕꯅꯦ꯫ ꯇꯣꯝꯕꯤꯅ ꯌꯥꯝ ꯉꯛꯅ, ꯀꯩꯅꯣꯅꯦ, ꯃꯥꯕꯨ ꯃꯊꯨꯟ ꯄꯥꯟꯗ꯭ꯔꯣ ꯍꯥꯏꯁꯦ? ꯍꯦꯅꯔꯤꯗꯤ ꯉꯥꯡꯅꯔꯤꯕ ꯃꯌꯥꯝꯗꯨ ꯇꯥꯔꯒ ꯃꯥꯒꯤ ꯃꯊꯨꯟꯗ ꯍꯥꯏꯐꯦꯠ ꯇꯨꯡ ꯑꯣꯜꯂꯒ ꯌꯦꯡꯉꯤ꯫ ꯄꯤꯛꯇ꯭ꯔꯨꯅ ꯑꯃꯨꯛꯁꯨ ꯁꯥ ꯂꯥꯟ ꯁꯥꯟꯅꯕ ꯇꯥꯔꯦ ꯈꯟꯗꯨꯅ ꯍꯦꯅꯔꯤꯒꯤ ꯃꯈꯨꯠꯇꯨ ꯇꯥꯞ ꯄꯥꯏꯔꯒ ꯆꯤꯡꯉꯒ ꯊꯣꯡꯒꯥꯟꯗ ꯄꯨꯊꯣꯔꯛꯏ꯫ ꯍꯦꯅꯔꯤꯗꯤ ꯄꯤꯛꯇ꯭ꯔꯨꯅ ꯁꯣꯛꯂꯛꯄꯗꯨꯗ ꯃꯁꯥꯗꯨ ꯀꯩꯅꯣꯝꯃ ꯇꯧꯈ꯭ꯔꯦ, ꯊꯛ ꯊꯛ ꯅꯤꯛꯄ ꯑꯃ ꯌꯥꯎꯔꯦ꯫ ꯄꯤꯛꯇ꯭ꯔꯨꯁꯨ ꯚꯥꯞ ꯑꯣꯏꯗꯅ ꯆꯤꯡꯂꯛꯄꯗ ꯈꯨꯠꯇꯨ ꯐꯠ ꯊꯥꯗꯣꯛꯑꯒ ꯍꯥꯏꯔꯛꯏ꯫ ꯁꯣꯔꯤ ꯕꯣꯁ, ꯑꯩ ꯇꯁꯦꯡꯅ ꯚꯥꯞ ꯑꯣꯏꯍꯧꯗ꯭ꯔꯦ꯫ ꯍꯦꯅꯔꯤ ꯃꯁꯥꯗꯨ ꯊꯛ ꯊꯛ ꯅꯤꯛꯑꯒ ꯋꯥ ꯉꯥꯡꯐꯥꯎ ꯉꯝꯗ꯭ꯔꯦ꯫ ꯑꯗꯨ ꯎꯕꯗ ꯄꯤꯛꯇ꯭ꯔꯨ ꯂꯋꯥꯏꯒꯤ ꯁꯝꯗꯨ ꯆꯞ ꯌꯨꯡꯈ꯭ꯔꯦ꯫ ꯑꯃꯨꯛ ꯆꯪꯁꯤꯜꯂꯒ ꯃꯁꯥꯗꯨ ꯅꯣꯝꯗꯣꯏꯒꯤ ꯇꯧꯏ꯫ ꯍꯟꯗꯛꯇꯤ ꯍꯦꯅꯔꯤ ꯃꯁꯥꯗꯨ ꯇꯨꯡꯂꯣꯝꯗ ꯍꯟꯗꯣꯛꯏ, ꯑꯗꯨꯒ ꯄꯥꯏꯔꯛꯀꯅꯨ ꯍꯥꯏꯅ ꯏꯪꯒꯤꯠ ꯇꯧꯔꯛꯏ꯫ ꯄꯤꯛꯇ꯭ꯔꯨꯁꯨ ꯊꯦꯡꯗ꯭ꯔꯦ, ꯌꯥꯝ ꯇꯞꯅ ꯍꯥꯏꯔꯛꯏ꯫ ꯕꯣꯁ, ꯀꯩ ꯂꯩꯔꯒꯦ ꯁꯤꯗ ꯂꯥꯛꯏꯁꯤꯕꯣ? ꯍꯦꯅꯔꯤ ꯃꯑꯣꯡ ꯈꯔ ꯃꯥꯜꯍꯜꯂꯒ ꯈꯣꯟꯖꯦꯜꯀꯥꯗꯨ ꯀꯜꯂꯞ ꯍꯥꯏꯔꯛꯏ꯫ ꯅꯪ ꯑꯩꯈꯣꯏꯗ ꯂꯥꯛꯇ꯭ꯔꯗꯤ ꯀꯩꯗꯧꯔꯦ? ꯄꯤꯛꯇ꯭ꯔꯨ ꯌꯥꯝ ꯀꯤꯅ ꯂꯨꯛꯊꯔꯒ ꯍꯥꯏꯔꯛꯏ꯫ ꯕꯣꯁ, ꯑꯩ ꯂꯥꯛꯑꯔꯣꯏꯒꯦ꯫ ꯍꯦꯅꯔꯤ ꯄꯤꯁꯨꯝ ꯑꯅꯤꯗꯨ ꯁꯨꯛꯇꯣꯛꯂꯒ, ꯀꯔꯤ ꯃꯔꯝꯒꯤ? ꯑꯗꯨꯒ ꯊꯕꯛꯇꯤ ꯀꯝꯗꯧꯕ? ꯄꯤꯛꯇ꯭ꯔꯨꯅ, ꯑꯩ ꯊꯕꯛꯁꯨ ꯇꯣꯛꯑꯒꯦ꯫ ꯍꯦꯅꯔꯤꯁꯨ ꯄꯤꯛꯇ꯭ꯔꯨꯕꯨ ꯊꯕꯛ ꯂꯥꯛꯅꯕ ꯐꯅ ꯀꯟꯅ ꯍꯥꯏ, ꯑꯗꯨꯕꯨ ꯄꯤꯛꯇ꯭ꯔꯨꯅ ꯁꯨꯡꯌꯥ ꯌꯥꯗ꯭ꯔꯦ꯫ ꯍꯦꯅꯔꯤꯁꯨ ꯎꯄꯥꯏ ꯂꯩꯇ꯭ꯔꯦ, ꯑꯔꯣꯏꯕꯗꯗꯤ ꯁꯥꯎꯒꯠꯂꯛꯏ, ꯑꯗꯨꯒ ꯃꯌꯥ ꯆꯤꯛꯇꯨꯅ ꯍꯥꯏꯔꯛꯏ꯫ ꯑꯩ ꯅꯪꯅ ꯊꯕꯛ ꯇꯣꯛꯀꯦ ꯍꯥꯏꯕꯗꯣ ꯑꯗꯨꯗꯤ ꯌꯥꯔꯒꯦ, ꯑꯗꯣ ꯑꯩꯒꯤ ꯒꯥꯔꯤꯗꯤ ꯉꯁꯤ ꯁꯦꯝꯗꯕ ꯁꯨꯡꯌꯥ ꯌꯥꯔꯣꯏ, ꯃꯁꯤ ꯀꯥꯎꯗꯕ ꯐꯩ꯫ ꯄꯤꯛꯇ꯭ꯔꯨꯁꯨ ꯒꯥꯔꯤ ꯄꯜꯂꯛꯄꯗ ꯎꯄꯥꯏ ꯂꯩꯇ꯭ꯔꯦ꯫ ꯕꯣꯁ, ꯑꯩ ꯍꯟꯗꯛ ꯅꯣꯡ ꯅꯤꯅꯤꯁꯤꯗ ꯁꯤꯡꯅꯕ ꯍꯣꯠꯅꯒꯦ꯫ ꯍꯦꯅꯔꯤ ꯇꯤꯡꯈꯠꯇꯅ ꯂꯥꯎꯔꯛꯏ꯫ ꯃꯗꯨ ꯌꯥꯔꯣꯏ, ꯑꯩꯁꯦ ꯅꯪꯅ ꯍꯥꯏꯔꯒ ꯍꯦꯛꯇ ꯆꯠꯀꯗꯧꯕ ꯃꯤ ꯅꯠꯇꯦ, ꯈꯪꯉꯕ? ꯍꯌꯦꯡꯒꯤ ꯅꯨꯃꯤꯠꯇ ꯑꯩ ꯂꯥꯛꯀꯅꯤ, ꯃꯁꯤꯗ ꯅꯪꯅ ꯄꯩꯁꯥ ꯊꯝꯂꯝꯃꯒꯅ ꯐꯔꯦ, ꯊꯝꯂꯝꯗ꯭ꯔꯗꯤ ꯑꯩꯕꯨ ꯐꯠꯇꯦ ꯍꯥꯏꯁꯅꯨ ꯅꯪ꯫ ꯑꯁꯤ ꯍꯥꯏꯔꯒ ꯍꯦꯅꯔꯤ ꯑꯁꯥꯎꯕ ꯁꯛꯇꯝ ꯎꯠꯂꯝꯂꯒ ꯊꯣꯛꯈꯤ꯫ ꯇꯥꯟꯖꯥꯗꯨꯗ ꯍꯦꯅꯔꯤꯅ ꯍꯦꯛ ꯊꯣꯛꯂꯛꯄꯒ ꯊꯣꯡꯒꯥꯜꯗ ꯅ꯭ꯌꯨꯇꯟꯗꯨ ꯃꯉꯛꯇꯨ ꯆꯦꯞꯊ ꯆꯦꯞꯊ ꯌꯦꯡꯉꯒ ꯂꯩꯔꯝꯃꯤ꯫ ꯍꯦꯅꯔꯤ ꯃꯃꯤꯠꯇꯨ ꯂꯥꯎꯊꯣꯛꯂꯒ, ꯏꯕꯨꯡꯉꯣ ꯃꯆꯥ,